ꯍꯜꯂꯣ ꯏꯆꯤꯟꯅꯥꯎꯁꯤꯡ, ꯉꯁꯤꯁꯨ ꯑꯅꯧꯕ ꯚꯤꯗꯤꯑꯣ ꯑꯃ ꯄꯨꯗꯨꯅ ꯑꯃꯨꯛ ꯂꯥꯛꯆꯔꯦ꯫ ꯉꯁꯤꯒꯤ ꯃꯊꯦꯜꯒꯤ ꯃꯔꯣꯏ ꯊꯣꯡꯕ ꯑꯃ ꯂꯩꯖꯔꯦ, ꯈꯥꯃꯦꯟ ꯑꯇꯥꯎꯕ ꯑꯃ ꯂꯩꯖꯔꯦ, ꯄꯥꯟ ꯑꯃ ꯂꯩꯖꯔꯦ, ꯁꯤꯗ ꯀꯣꯟꯅꯕ ꯈꯔ ꯂꯩꯖꯔꯦ꯫ ꯏꯆꯝ ꯆꯝꯅ ꯁꯨꯝ ꯇꯧꯖꯕꯅꯤ꯫ ꯍꯥꯞꯆꯔꯛꯑꯒꯦ꯫ ꯂꯥꯏꯒꯤ ꯆꯥꯛ ꯈꯤꯇꯪ ꯊꯥꯗꯣꯛꯆꯒꯦ꯫ Parang bermusik. Moroksidi mây tare. ꯚꯤꯗꯤꯑꯣꯁꯦ ꯊꯥꯒꯠꯀꯦ ꯈꯟ ꯑꯗꯨꯝ ꯊꯥꯒꯠꯄ ꯉꯝꯗꯦ꯫ ꯑꯆꯤꯟꯕ ꯍꯦꯛꯇ ꯑꯃ ꯍꯦꯛꯇ ꯂꯥꯛꯁꯜꯂꯛꯏ꯫
아니면 동안에 좀 하고요. 잘해. 물을 통보자는 그럴 밤에. 잘해. 모두 잘해. 잘해.
ꯍꯥꯞꯆꯟꯕ ꯄꯥꯝꯃꯨꯔꯦ ꯄꯥꯏꯔꯣꯝꯁꯦ ꯍꯥꯎꯗꯤ ꯌꯥꯝ ꯍꯥꯎꯋꯦ ꯃꯣꯔꯣꯛ ꯁꯥꯏ ꯃꯣꯔꯣꯛ ꯈꯔ ꯁꯥꯔꯦ ꯆꯥꯕ ꯂꯣꯏꯖꯔꯦ ꯅꯨꯡꯁꯤꯕꯤꯗꯨꯅ ꯂꯥꯏꯛ ꯁꯤꯌꯥꯔ ꯁꯕꯁꯀ꯭ꯔꯥꯏꯕ ꯇꯧꯁꯟꯕꯤꯔꯝꯃꯨ ꯃꯊꯪꯒꯤ ꯚꯤꯗꯤꯑꯣꯗ ꯑꯅꯧꯕ ꯚꯤꯗꯤꯑꯣ